ꯌꯥꯝ ꯁꯤ ꯌꯦꯡꯕꯤꯌꯨꯀꯣꯁꯦ ꯑꯩꯈꯣꯏꯒꯤ ꯐ꯭ꯔꯟꯠꯂꯥꯏꯟ ꯋꯥꯔꯤꯌꯔꯁꯤꯡꯅ ꯌꯥꯝ ꯋꯥꯈꯤꯗꯦꯕ ꯌꯥꯝ ꯆꯤꯛꯆꯤ ꯂꯣꯏ ꯇꯨꯝꯈ꯭ꯔꯦꯗ ꯑꯩꯈꯣꯏꯗꯤ ꯂꯥꯛꯄ ꯌꯥꯗꯕꯅꯤꯅ ꯂꯩꯇꯕ ꯌꯥꯗꯦ ꯑꯩꯈꯣꯏꯒꯤ ꯏꯃꯥ ꯂꯩꯕꯥꯛ ꯀꯟꯗꯕ ꯌꯥꯗꯦ ꯑꯩꯒꯤ ꯏꯆꯥ ꯑꯩꯒꯤ ꯏꯄꯨ ꯀꯟꯗꯕ ꯌꯥꯗꯦꯅ ꯑꯩꯈꯣꯏꯁꯨ ꯑꯍꯤꯡ ꯇꯨꯝꯕꯗꯤ ꯍꯣꯠꯅꯔꯤꯁꯤ ꯅꯨꯡꯗꯥꯡꯒꯤ ꯏꯪꯂꯕ ꯑꯍꯤꯡꯗꯤ ꯇꯣꯂꯣꯞ ꯆꯥꯗꯕ ꯑꯥꯔꯃꯤ ꯇꯣꯂꯣꯞ ꯆꯥꯗꯕ ꯁꯤꯐꯥꯏ ꯑꯩꯈꯣꯏꯅ ꯍꯧꯖꯤꯛ ꯂꯥꯛꯆꯔꯤꯁꯤ ꯑꯩꯈꯣꯏ ꯏꯔꯝꯗꯝ ꯃꯅꯤꯄꯨꯔ ꯉꯝꯈꯩ ꯀꯥꯏꯕꯔꯣꯏꯅ ꯍꯥꯏꯔꯤꯕ ꯑꯩꯈꯣꯏꯒꯤ ꯚꯣꯂꯨꯟꯇꯤꯌꯔꯁꯤꯡꯗ ꯋꯥꯍꯪ ꯈꯔ ꯍꯪꯖꯒꯦꯅ ꯂꯥꯛꯆꯕꯅꯤ ꯃꯣꯏ ꯃꯈꯣꯜ ꯈꯔ ꯇꯥꯈꯤ ꯑꯁꯣꯝ ꯅꯥꯀꯟꯗ꯭ꯔꯥ ꯁꯤ ꯀꯥꯞꯄꯩꯗꯣ ꯅꯣꯡꯃꯩ ꯃꯈꯣꯜ ꯅꯣꯡꯃꯩ ꯀꯌꯥꯃꯨꯛ ꯀꯥꯞꯁꯤꯜꯂꯛꯀꯦ ꯑꯁꯣꯝꯗꯒꯤ ꯉꯁꯤ ꯃꯣꯏ ꯀꯥꯞꯊꯣꯛꯏꯁꯦ ꯅꯣꯡꯃꯩꯁꯦ ꯑꯗꯨꯛꯀꯤ ꯃꯇꯤꯛ ꯌꯥꯝꯈ꯭ꯔꯦ ꯑꯩꯅ ꯁꯨꯝ ꯆꯥꯎꯔꯥꯛꯄ ꯅꯣꯡꯃꯩ 100-150 ꯃꯨꯛꯇꯤ ꯆꯥꯡꯅꯤ ꯍꯦꯛꯇ ꯅꯣꯡꯃꯩꯁꯦ ꯅꯣꯡ ꯆꯨꯗꯔꯛꯄꯅꯤ ꯑꯩꯈꯣꯏꯁꯦ ꯁꯟꯇꯤ ꯇꯥꯔꯒ ꯑꯩꯈꯣꯏ ꯈꯔꯅ ꯇꯨꯝꯕ ꯈꯔ ꯗ꯭ꯌꯨꯇꯤ ꯇꯥꯕ ꯇꯧ ꯂꯩꯖꯕꯅꯦꯕ ꯑꯗꯨꯒ ꯑꯝꯇ ꯍꯥꯏꯕꯤꯀꯣ ꯑꯗꯨꯒ ꯑꯗꯨꯃꯥꯏꯅ ꯂꯩꯔꯤꯉꯩꯁꯤꯗ ꯑꯩꯈꯣꯏꯒꯤ ꯗꯥꯝ ꯃꯈꯧꯗꯥꯝ ꯍꯥꯏꯕ ꯆꯤꯡꯁꯤꯗꯒꯤ ꯅꯣꯡꯃꯩ 100 ꯃꯨꯛꯇꯤ ꯑꯣꯟꯁꯤꯜꯂ ꯀꯥꯞꯁꯤꯜꯂꯛꯄꯅꯤ ꯁꯣꯝꯗ꯭ꯔꯥ ꯃꯥꯅꯤ ꯑꯁ ꯄꯨꯡꯉꯥꯟ ꯉꯥꯟꯕꯅꯦ ꯉꯁꯥꯏꯗꯤ ꯁꯤ ꯃꯩꯅ ꯋꯥ ꯇꯧꯕꯅꯦ ꯑꯗꯒꯤ ꯑꯩꯈꯣꯏ ꯅꯨꯄꯤ ꯃꯌꯥꯝꯁꯦ ꯁꯥꯔꯥꯏ ꯇꯧꯕꯗꯣ ꯁꯥꯔꯦ ꯇꯧꯕꯅꯦ ꯑꯩꯈꯣꯏ ꯅꯨꯄꯤ ꯃꯌꯥꯝꯁꯦ ꯐꯩ ꯊꯛ ꯆꯦꯟꯅꯕꯅꯤ ꯑꯗꯒꯤ ꯑꯩꯈꯣꯏ ꯚꯣꯂꯨꯟꯇꯤꯌꯔꯅ ꯍꯜꯂꯒ ꯅꯣꯡꯃꯩ ꯃꯔꯨ 2 ꯈꯛꯇ ꯀꯥꯞꯈꯤ 2 ꯈꯛꯇꯅꯤ ꯑꯩꯈꯣꯏ ꯑꯗꯩ ꯀꯥꯞꯆꯈꯤꯗꯦ ꯑꯩꯅ ꯁꯨꯝ ꯄꯥꯗ ꯃꯣꯏ ꯃꯔꯨꯁꯤ 2,000 ꯃꯨꯛꯇꯤ ꯇꯧꯈ꯭ꯔꯦ ꯑꯩꯈꯣꯏ ꯌꯨꯝ ꯀꯌꯥ ꯊꯣꯛꯑꯦ ꯀꯗꯥꯏꯗꯅꯣꯗꯤ ꯈꯪꯗ꯭ꯔꯤ ꯌꯨꯝ ꯀꯌꯥ ꯃꯔꯨ ꯃꯌꯥꯝ ꯐꯥꯎꯖ ꯂꯩꯔꯦ ꯑꯗꯒꯤ ꯑꯩꯈꯣꯏ ꯁꯨꯝ ꯆꯤꯡꯅꯕꯗ ꯑꯩꯈꯣꯏ ꯀꯃꯥꯟꯗꯔ ꯃꯤꯡ ꯑꯣꯏꯅ ꯄꯜꯂꯕꯗ ꯏꯀꯥꯏ ꯈꯨꯝꯅꯖꯕ ꯕꯣꯁ ꯊꯣꯏꯅꯥꯎꯗꯣ ꯅꯣꯡꯃꯩ ꯃꯔꯨ 9 ꯄꯥꯜꯂꯦ ꯍꯥꯏ ꯑꯩꯈꯣꯏꯅ ꯁꯨꯝ ꯃꯊꯨꯟꯗꯅꯦꯒꯗꯤ ꯍꯥꯏꯔꯦ ꯑꯗꯣ ꯁꯤꯁꯨ ꯌꯥꯝ ꯅꯨꯡꯉꯥꯏꯖꯗꯦ ꯁꯔꯀꯥꯔꯅ ꯁꯥꯏꯟꯁ ꯂꯩꯔꯤꯁꯦ ꯑꯩꯈꯣꯏ ꯌꯥꯝ ꯅꯨꯡꯉꯥꯏꯖꯗꯦ ꯑꯗꯨꯅ ꯑꯩꯈꯣꯏ ꯁꯔꯀꯥꯔꯅ ꯑꯊꯨꯕ ꯃꯇꯝꯗ ꯑꯦꯛꯁꯟ ꯂꯧꯈꯠꯄꯤꯌꯨ ꯑꯗꯨꯒ ꯑꯩꯈꯣꯏ ꯕꯣꯁ ꯂꯩꯈꯤꯗ꯭ꯔꯕ ꯑꯩ ꯅꯠꯇꯦ ꯕꯣꯁꯇ ꯃꯇꯤꯛ ꯆꯥꯕ ꯊꯕꯛ ꯃꯍꯥꯛꯀꯤ ꯏꯃꯨꯡ ꯃꯅꯨꯡꯗ ꯃꯇꯤꯛ ꯆꯥꯕ Hold me close till I get up. Time is barely on our side. I don't wanna waste what's left.